ꯐꯥꯏꯜꯒꯤ ꯚꯤꯗꯤꯑꯣꯁꯤꯡꯕꯨ ꯊꯦꯡꯅꯗꯨꯅ ꯌꯦꯡꯕꯤꯔꯤꯕ ꯈꯨꯗꯤꯡꯃꯛꯄꯨ ꯄꯨꯝꯅꯃꯛꯄꯨ ꯑꯩꯅ ꯑꯍꯥꯟꯕꯗ ꯊꯥꯒꯠꯆꯔꯤ꯫ ꯃꯕꯣꯛꯁꯦ ꯕꯥꯍꯔꯦꯟꯗ 2022ꯒꯤ ꯖꯨꯟꯒꯤ ꯂꯥꯁ ꯋꯤꯛꯇ ꯌꯧꯔꯛꯄꯅꯦ ꯏꯆꯥ ꯏꯃꯧꯒꯤ ꯃꯅꯥꯛꯇ꯫ ꯐꯣꯇꯣ ꯚꯤꯗꯤꯑꯣꯁꯦ ꯅꯝꯕꯗꯁꯨ ꯌꯥꯝꯅ ꯄꯥꯝꯖꯕ ꯑꯩꯅ ꯌꯥꯝꯅ, ꯑꯗꯨꯅ ꯅꯝꯖꯔꯤꯕ ꯈꯔꯁꯤ ꯕꯣꯕꯣꯛ ꯐꯥꯏꯜꯅ ꯌꯨꯇꯨꯕꯇ ꯁꯦꯞ ꯇꯧꯖꯕꯅꯤ꯫ ꯑꯗꯨꯒ ꯌꯨꯇꯨꯕꯁꯤꯡꯁꯨ ꯑꯩꯁꯦ ꯑꯗꯨꯝ ꯌꯦꯡꯖꯩ ꯑꯌꯥꯝꯕꯅ, ꯑꯗꯣ ꯅꯨꯡꯉꯥꯏꯕ ꯃꯌꯥꯝꯁꯦ ꯑꯩꯁꯨ ꯑꯗꯨꯝ ꯑꯩꯅ ꯑꯗꯨꯝ ꯂꯥꯏꯛ ꯁꯕꯁꯀ꯭ꯔꯥꯏꯕ ꯑꯗꯨꯝ ꯇꯧꯖꯕꯅꯤ ꯃꯌꯥꯝ꯫ ꯑꯗꯨꯅ ꯑꯩꯒꯤ ꯚꯤꯗꯤꯑꯣꯁꯤꯕꯨ ꯊꯦꯡꯅꯗꯅ ꯌꯦꯡꯕꯤꯔꯤꯕ ꯈꯨꯗꯤꯡꯃꯛꯄꯨ ꯑꯩꯅ ꯑꯃꯨꯛꯀꯁꯨ ꯍꯟꯅ ꯊꯥꯒꯠꯆꯔꯤ꯫ ꯃꯇꯨꯡꯗꯁꯨ ꯑꯩꯅ ꯑꯅꯧ ꯑꯅꯧꯕ ꯚꯤꯗꯤꯑꯣ ꯑꯗꯨꯝ ꯈꯔ ꯑꯗꯨꯝ ꯊꯥꯒꯠꯆꯔꯛꯀꯅꯤ꯫ ꯅꯝꯗꯅ ꯂꯩꯕ ꯃꯌꯥꯝ ꯑꯃꯁꯨ ꯑꯩꯒꯤ ꯐꯣꯟꯗ ꯂꯣꯏꯅ ꯌꯥꯎꯔꯒ ꯂꯩ꯫ ꯑꯩꯅ ꯃꯊꯪ ꯇꯞꯅ ꯑꯗꯨꯝ ꯊꯥꯒꯠꯆꯔꯛꯑꯒꯦ꯫ ꯊꯦꯡꯛ ꯌꯨ ꯁꯣ ꯃꯆ꯫